आप लोग जो खेल रहे, ये क्या है? ऊनो। हाँ? ऊनो। ऊनो। ꯑꯁꯤ ꯀꯩ ꯀꯧꯒꯦ ꯍꯥꯏꯕ? ꯁꯤ MRA ꯔꯥꯁꯟꯗ ꯐꯪꯕ ꯀꯩꯅꯣꯅꯤ꯫ ꯉꯁꯥꯏ ꯃꯣꯏꯅ ꯄꯨꯕꯤꯔꯛꯄꯗꯣ꯫ ꯁꯤꯗꯤ ꯀꯩꯅꯣꯅꯦ꯫ ꯆꯤꯛꯀꯟ ꯊꯣꯡꯕ ꯂꯩꯔꯦ, ꯑꯉꯥꯡ ꯄꯤꯖꯔꯤ, ꯑꯥꯂꯨ ꯚꯖꯥ ꯉꯁꯥꯏꯒꯤ ꯄꯨꯔꯛꯑꯦ꯫ Hello guys, welcome back to my channel. ꯃꯌꯥꯝ ꯄꯦꯀꯤꯡ ꯇꯧꯕ ꯂꯣꯏꯁꯜꯂꯦ꯫ ꯁꯤꯁꯤꯒ ꯀꯥꯔꯇꯣꯟ, ꯑꯁꯤꯒꯤ ꯀꯥꯔꯇꯣꯟꯁꯤꯗꯤ ꯄꯦꯛ ꯇꯧꯔꯦ꯫ ꯑꯁꯤꯃ ꯋꯥꯠꯂꯤ꯫ ꯑꯁꯤꯁꯦ ꯌꯣꯝꯃꯛꯈꯤꯗꯣꯏꯅꯤ, ꯄꯦꯛ ꯇꯧꯔꯛꯈꯤꯗꯣꯏꯅꯤ ꯁꯨꯃꯥꯏꯅ ꯇꯧꯅ꯫ ꯑꯗꯣ ꯁꯤꯒꯤ ꯄꯣꯠꯆꯩꯁꯤꯡꯁꯦ ꯊꯥꯈ꯭ꯔꯅꯤ, ꯉꯁꯤ ꯊꯥꯗꯣꯏꯅꯤ꯫ ꯑꯁꯤ ꯀꯩ ꯀꯧꯒꯦ ꯍꯥꯏꯕ? ꯁꯤ MRA ꯔꯥꯁꯟꯗ ꯐꯪꯕ ꯀꯩꯅꯣꯅꯤ꯫ ꯃꯌꯥꯝ ꯌꯦꯡꯉꯣ, ꯑꯁꯤꯁꯦ ꯀꯩ ꯃꯥꯟꯒꯦ ꯌꯦꯡꯉꯣ꯫ ꯁ꯭ꯇꯣꯞꯅꯦ꯫ ꯑꯁꯤꯁꯤ ꯊꯥꯗꯣꯏꯕ ꯁꯦ꯫ ꯑꯁꯤꯁꯦ ꯊꯥꯔꯒ ꯃꯌꯥꯏꯗ ꯊꯝꯕꯁꯤꯒ ꯁꯤꯒ ꯀꯣꯟ ꯊꯝꯃꯒ ꯀꯩꯀꯩ ꯑꯗꯨꯝ ꯊꯣꯡꯕ ꯌꯥꯔꯦ꯫ ꯃꯌꯥꯝ ꯑꯩ ꯂꯣꯏꯁꯟꯕ ꯂꯣꯏꯔꯦ꯫ ꯆꯠꯄꯒꯤ ꯊꯧꯔꯥꯡ ꯂꯣꯏꯔꯦ꯫ ꯁꯦ ꯂꯣꯏ ꯄꯨꯝꯅꯃꯛ ꯈꯥꯂꯤ ꯑꯣꯏꯔꯦ꯫ ꯏꯆꯥꯅꯨꯄꯥ ꯇꯨꯝꯃꯤ꯫ ꯑꯩꯗꯤ ꯂꯣꯏꯁꯟꯕ ꯂꯣꯏꯔꯦ꯫ ꯄꯨꯡ 5ꯗ ꯒꯥꯔꯤ ꯂꯥꯛꯀꯅꯤ ꯍꯥꯏ꯫ ꯑꯗꯣ ꯃꯌꯥꯝ ꯄꯦꯀꯤꯡ ꯇꯧ ꯈꯣꯠꯇꯅ ꯂꯣꯏꯅ ꯂꯣꯏꯔꯦ꯫ ꯑꯁꯤ ꯂꯣꯏꯅ ꯈꯥꯂꯤ ꯑꯣꯏꯔꯦ꯫ ꯃꯦꯃꯣꯔꯤ ꯑꯣꯏꯍꯧꯅꯕ ꯚꯤꯗꯤꯑꯣꯁꯦ ꯅꯝꯍꯧꯔꯒꯦ꯫ ꯔꯨꯝꯁꯦ ꯈꯥꯂꯤ ꯑꯣꯏꯈ꯭ꯔꯦ ꯌꯦꯡꯉꯣ꯫ ꯁꯤꯗ ꯂꯩꯔꯦ ꯄꯣꯠ ꯆꯩ ꯃꯌꯥꯝꯁꯤꯡꯗꯣ꯫ ꯁꯤꯗ ꯕꯦꯒ ꯑꯅꯤ, ꯇ꯭ꯔꯪ ꯕꯛꯁꯥꯁꯤꯡꯗꯨꯗꯤ ꯊꯥꯗꯣꯛꯈ꯭ꯔꯦꯕꯀꯣ꯫ ꯁꯤꯗ ꯂꯩꯔꯦ ꯕꯦꯒ ꯑꯃ, ꯑꯅꯤ, ꯑꯍꯨꯝ, ꯃꯔꯤ, ꯃꯉꯥ꯫ ꯄꯣꯠ ꯆꯩ ꯗꯕꯥ ꯃꯌꯥꯝꯁꯦ ꯂꯣꯏ ꯊꯅꯝꯃꯅꯤ꯫ ꯁꯤꯁꯨ ꯕꯣꯇꯜꯁꯤꯁꯨ ꯊꯅꯝꯃꯅꯤ꯫ ꯁꯤꯡꯁꯨ ꯌꯥꯎꯔꯤ꯫ ꯁꯤꯒ ꯂꯥꯛꯄ ꯃꯤꯗꯨꯒꯤ ꯑꯗꯨꯝ ꯑꯣꯏꯖꯍꯧꯔꯅꯤ꯫ ꯂꯣꯏꯅ ꯈꯥꯂꯤ ꯑꯣꯏꯔꯦ ꯂꯣꯏꯅ꯫ ꯀꯤꯠꯆꯦꯟ ꯐꯖꯕꯤ ꯃꯌꯥꯝꯁꯤꯁꯨ ꯂꯩꯍꯧꯔꯅꯤ ꯁꯦꯝꯕ꯫ ꯁꯤ ꯃꯌꯥꯝꯁꯤꯁꯨ ꯂꯩꯍꯧꯔꯅꯤ꯫ ꯑꯗꯣ ꯁꯤꯅꯤ ꯃꯌꯥꯝ꯫ ꯑꯗꯣ ꯀꯩ ꯍꯥꯏꯅꯤ, ꯑꯥꯔꯃꯤꯒꯤ ꯂꯥꯏꯐ ꯍꯥꯏꯗꯣ ꯁꯤꯅꯤ꯫ ꯑꯃꯨꯛ ꯁꯤ ꯃꯐꯝꯁꯦ ꯑꯃꯨꯛ ꯍꯣꯡꯒꯅꯤ, ꯑꯃꯨꯛ ꯃꯐꯝ ꯑꯃꯗ ꯑꯃꯨꯛ ꯆꯠꯀꯅꯤ, ꯑꯃꯗ ꯑꯃꯨꯛ ꯆꯠꯀꯅꯤ, ꯑꯗꯨꯃꯥꯏꯅ ꯍꯣꯡ ꯍꯣꯡ ꯆꯠꯇꯣꯏꯅꯤ꯫ ꯀꯩꯗꯧꯅꯤ, ꯎꯄꯥꯏꯗꯤ ꯂꯩꯇꯦ꯫ ꯑꯩꯈꯣꯏ ꯍꯣꯔꯦꯟ ꯑꯩꯁꯨ ꯎꯅꯕ ꯃꯌꯥꯝ ꯂꯥꯛꯀꯅꯤ ꯃꯤ, ꯑꯗꯨ ꯃꯌꯥꯝꯗꯨꯁꯨ ꯑꯗꯨꯝ ꯚꯤꯗꯤꯑꯣꯗꯣ ꯍꯥꯞꯄꯛꯀꯦ, ꯃꯌꯥꯝꯁꯨ ꯌꯦꯡꯍꯜꯂꯛꯀꯦꯀꯣ꯫ ꯅꯨꯡꯗꯤ ꯅꯨꯡꯉꯥꯏꯇꯦ ꯆꯠꯇꯣꯏꯁꯦ, ꯃꯌꯥꯝꯗꯣ ꯑꯗꯨꯝ ꯍꯥꯏꯗꯤ ꯃꯤꯁ ꯇꯧꯒꯅꯦꯕꯀꯣ꯫ ꯃꯌꯥꯝꯁꯦ ꯁꯤꯒ ꯍꯔꯥꯎꯗꯅ ꯄꯨꯟꯗꯅ ꯃꯌꯥꯝ ꯄꯨꯟꯅ ꯂꯩꯃꯤꯟꯅꯔꯝꯕꯗꯣ꯫ ꯑꯗꯣ ꯑꯁꯣꯝꯗ ꯑꯃꯨꯛ ꯑꯅꯧ ꯑꯅꯧꯕ ꯃꯤ ꯑꯃꯨꯛ ꯐꯪꯅꯔꯨꯔꯅꯤ꯫ ꯑꯗꯨꯝ ꯀꯩ ꯍꯥꯏꯅꯤ, ꯎꯄꯥꯏꯗꯤ ꯂꯩꯇꯦ, ꯆꯠꯇꯕꯗꯤ ꯌꯥꯗꯕꯅꯤꯅ ꯆꯠꯇꯣꯔꯦ꯫ ꯌꯦꯡꯉꯦ, ꯁꯤꯅ ꯃꯥꯒꯤ ꯃꯃꯥꯟꯅꯕ ꯑꯃꯅ ꯘꯔꯤꯁꯦ ꯒꯤꯐ ꯇꯧꯔꯛꯄꯅꯤ꯫ ꯁꯤꯁꯦ ꯂꯣꯏ ꯌꯦꯡꯉꯦ꯫ ꯆꯥꯎꯏꯀꯣ ꯅꯪꯒꯤꯗꯨ ꯑꯩꯒꯤ꯫ ꯏꯆꯥꯅꯨꯄꯥ ꯍꯧꯒꯠꯂꯦ, ꯔꯦꯗꯤ ꯇꯧꯔꯦ꯫ ꯃꯥꯅ ꯕꯦꯜ ꯐꯥꯖꯈ꯭ꯔꯦ꯫ ꯅꯪ ꯁꯤꯁꯦ ꯍꯥꯟ ꯂꯣꯏꯔꯕꯣ? ꯏꯁ, ꯂꯣꯏꯔꯦ꯫ ꯏꯆꯥꯅꯨꯄꯥꯁꯦ ꯆꯥꯃꯟꯗꯗꯅ ꯃꯌꯥꯡ ꯀꯪꯕꯅ, ꯃꯌꯥꯡ ꯀꯪꯕꯅ ꯇ꯭ꯔꯦꯟꯗꯁꯨ ꯀꯩꯁꯨꯝ ꯆꯥꯔꯣꯏꯁꯦ꯫ आ जाओ, आ जाओ। ꯑꯩꯈꯣꯏ ꯎꯅꯕ ꯂꯥꯛꯑꯦ꯫ ꯂꯥꯛꯑꯣ ꯅꯅꯨ꯫ गर्मी है, बहुत गर्मी है इधर तो। क्या क्या लाए हो? कुछ नहीं, उसको देखो कहाँ ले गया, ले लो। हैं? क्या है? ये रोटी और चिकन। ओ भगवान, देखो, रोटी चिकन लाए हैं। ꯇ꯭ꯔꯦꯟꯗ ꯆꯥꯅꯕꯅꯦꯅ ꯄꯨꯕꯤꯔꯦ꯫ आंटी ने दिया है। Thank you बोलो आंटी को। देख लो क्या है। Thank you बोलना है। Thank you बोलो। अरे, आंटी को thank you बोलो। ये नहीं चलते। Thank you बोलो। खोल के देखो, पसंद आए। देखो। पसंद है, पसंद है। आंटी ने, जानवी जी ने अरे देखा? वाह, कितना सुंदर है। Very nice. नहीं, हो जाएगा। हो जाएगा, हो जाएगा। ये कौन सा शर्ट है? हाँ, ये गर्मी के लिए ये सही है। छोटा तो नहीं होगा ना? ऐसे पकड़ो। ना, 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 ना। नहीं, नहीं, ठीक है, ठीक है। हो जाएगा। एक दिन क्या हुआ पता है? ये गए सजनी में, ड्रेस ले लिया। इसके बाद बोला, ꯈꯣꯡꯒ꯭ꯔꯥꯎ ꯑꯃꯁꯨ ꯄꯨꯕꯤꯔꯦ꯫ ये सेट का है, ये ऐसे नहीं देगा। फिर ये ꯑꯁꯤꯁꯤꯅ ꯃꯣꯏ ꯃꯌꯥꯝꯁꯤꯡꯁꯦ ꯂꯣꯏꯅ ꯑꯩꯒꯤ ꯎꯅꯕ ꯂꯥꯛꯑꯝꯃꯤꯅꯤ꯫ ꯑꯗꯣ ꯚꯤꯗꯤꯑꯣꯗꯨꯗꯤ ꯅꯝꯍꯧꯗ꯭ꯔꯕꯅꯤꯅ ꯐꯣꯇꯣꯗꯣ ꯑꯣꯏꯅ ꯑꯗꯨꯝ ꯊꯥꯡꯒꯠꯆꯔꯦ꯫ ꯃꯌꯥꯝ ꯌꯥꯝ ꯅꯨꯡꯁꯤꯌꯦ, ꯃꯤꯁ ꯇꯧꯅꯤ ꯃꯌꯥꯝ꯫ ꯃꯌꯥꯝꯁꯨ ꯂꯣꯏꯅ ꯀꯞꯅꯍꯧꯔꯦ꯫ ꯁ꯭ꯇꯦꯁꯟ ꯌꯧꯔꯦ꯫ ꯃꯣꯏ ꯖꯦꯁꯜꯃꯦꯔꯒꯤ ꯁ꯭ꯇꯦꯁꯟꯁꯤꯗꯤ ꯂꯣꯏ ꯊꯨꯒꯥꯏꯔ ꯍꯧꯖꯤꯛ ꯅꯧꯅ ꯑꯃꯨꯛ ꯁꯥꯒꯠꯄꯅꯦꯕ꯫ ꯍꯧꯖꯤꯛ ꯁꯥꯒꯠꯂꯤ꯫ ꯑꯥꯗ ꯄꯣꯠ ꯄꯨꯔꯒ ꯆꯠꯂꯤ꯫ ꯋꯥꯈꯜꯗꯤ ꯅꯨꯡꯗꯤ ꯅꯨꯡꯉꯥꯏꯇꯦ ꯃꯌꯥꯝ, ꯃꯣꯏ ꯃꯌꯥꯝ ꯂꯩꯍꯧꯔꯦ꯫ ꯃꯤꯠꯇꯒꯤ ꯄꯤ ꯇꯥꯗꯤ ꯇꯧꯋꯦ ꯑꯗꯣ꯫ ꯇ꯭ꯔꯦꯟ ꯑꯃꯈꯛꯇꯪ ꯇꯧꯔꯦ ꯔꯦꯜ ꯄꯇ꯭ꯔꯤꯁꯦ꯫ ꯑꯠꯆꯥ꯫ ꯆꯥꯎꯕ ꯅꯠꯇꯦ ꯌꯥꯝꯅ꯫ ꯑꯗꯨ ꯃꯊꯛꯇ ꯁꯥꯒꯠꯂꯤ꯫ ꯁꯦꯝꯕ ꯂꯣꯏꯗ꯭ꯔꯤ, ꯃꯣꯏꯁꯤ ꯁꯦꯝꯃꯤ, ꯃꯌꯥꯝ ꯁꯦꯝꯃꯤ꯫ ꯀꯅꯥꯒꯤꯅꯣ ꯒꯤꯐꯠꯁꯦ? ꯁꯤꯗꯁꯨ ꯒꯤꯐꯠ ꯑꯃ ꯄꯤꯕꯤꯔꯦ ꯅꯨꯄꯤ ꯑꯃꯅ꯫ ꯀꯔꯤ ꯒꯤꯐꯠꯅꯣꯗꯤ ꯈꯪꯗꯦ, ꯊꯨꯒꯥꯏꯔꯒꯗꯤ ꯌꯦꯡꯗ꯭ꯔꯤ꯫ ꯁꯤ ꯀꯅꯥꯒꯤ ꯒꯤꯐꯠꯅꯣ? ꯃꯃꯥ, ꯁꯤ ꯑꯩꯈꯣꯏ ꯇ꯭ꯔꯦꯟꯗ ꯐꯝꯃꯦ꯫ ꯃꯈꯥꯒꯤ ꯑꯅꯤꯁꯤꯒ, ꯑꯗꯒꯤ ꯁꯤꯒꯤ ꯃꯈꯥꯒꯤꯁꯤꯒ ꯑꯩꯈꯣꯏ ꯑꯅꯤꯒꯤ ꯑꯃꯃꯝ꯫ ꯒꯥꯔꯤꯕꯨꯗꯤ, ꯇ꯭ꯔꯦꯟꯕꯨꯗꯤ ꯊꯥꯗ꯭ꯔꯤ꯫ ꯀꯥꯏ ꯀꯥꯗꯣꯏ ꯇꯣꯏꯅꯣ? ꯁꯤꯅ ꯂꯦꯡꯕꯁꯤꯗꯤ ꯇ꯭ꯔꯦꯟ ꯃꯅꯨꯡꯁꯤꯗ꯫ बक्सा सब कोई सबका देख लेता तो बीच में जिन घुसा था वो तो ꯁꯤꯅ ꯇꯨꯃꯤꯟ ꯂꯩꯇꯕꯅꯤ, ꯉꯁꯥꯏ ꯑꯃꯨꯛ ꯆꯣꯡꯒꯅꯤ, ꯐꯟꯒꯅꯤ ꯇꯧꯅ ꯂꯩꯕꯅꯤ꯫ ꯉꯁꯥꯏꯗꯒꯤ ꯁꯤ ꯆꯣꯡꯉꯤꯕꯁꯦ꯫ ꯐꯣꯟꯗ ꯑꯃꯨꯛ ꯆꯣꯡꯉ ꯆꯣꯡꯉ ꯑꯗꯨꯝ ꯂꯩ ꯇꯧꯔꯤꯅꯦ ꯌꯦꯡꯉꯨ꯫ ꯃꯄꯥꯏ ꯃꯊꯛꯁꯤꯗ ꯇꯧꯔꯤꯅꯦ ꯌꯦꯡꯉꯨ꯫ ꯈꯤꯔꯀꯤ ꯂꯩꯕꯅꯦ꯫ ꯃꯝꯃꯦ ꯅꯪꯗꯤ, ꯃꯝꯃꯒ ꯈꯔꯒ ꯅꯪ ꯃꯨꯕꯒ ꯑꯃꯨꯛ ꯍꯦꯟꯅ ꯃꯨꯁꯜꯂꯦ꯫ ꯂꯥꯏꯠꯁꯨ ꯎꯗꯦ ꯍꯥꯏꯕ꯫ ꯎꯗꯦ ꯍꯥꯏꯕ꯫ ꯂꯥꯏꯠꯁꯨ ꯎꯗꯦ꯫ ꯌꯦꯜꯂꯣ ꯌꯦꯜꯂꯣ ꯎꯔꯦ꯫ ꯌꯦꯜꯂꯣ ꯌꯦꯜꯂꯣ ꯎꯔꯦ ꯂꯥꯏꯠꯁꯦ꯫ ꯁꯤ ꯉꯁꯥꯏꯗꯩ ꯁꯨꯃꯥꯏꯅ ꯇꯧ ꯁꯥꯟꯅꯔꯤꯃꯤꯁꯦ꯫ ꯆꯣꯡꯈꯠ ꯆꯣꯡꯈꯠꯇꯅ ꯁꯨꯃꯥꯏꯅ ꯀꯔꯤ ꯕꯥꯟꯗꯣꯟ ꯆꯥꯗꯅ ꯅꯨꯄꯤ ꯃꯆꯥꯅꯤꯒ ꯇꯧꯔꯤꯁꯦ ꯌꯦꯡꯉꯨ꯫ ꯃꯣꯏꯁꯦ ꯇꯥꯁ ꯅꯠꯇꯦ ꯍꯥꯏꯕ, ꯅꯝꯕꯔ, ꯍꯣꯏꯅꯦ, ꯅꯝꯕꯔ ꯏꯕꯅꯦ ꯍꯥꯏꯕ ꯃꯣꯏꯁꯦ꯫ ꯁꯥꯟꯅꯔꯤꯁꯦ ꯑꯅꯤ ꯇꯧꯔꯤ ꯌꯦꯡꯉꯨ꯫ ꯉꯁꯥꯏꯗꯩ ꯁꯥꯟꯅꯩ, ꯃꯣꯏ ꯒꯨꯍꯥꯇꯤꯒꯤꯅꯦ ꯍꯥꯏꯌꯦ꯫ ꯗꯤꯜꯂꯤ ꯆꯠꯇꯣꯏꯅꯦ ꯍꯥꯏꯌꯦ꯫ ꯏꯆꯥ ꯅꯨꯄꯥꯁꯤꯅꯦ ꯃꯅꯥꯛꯁꯦ ꯐꯝꯃꯗꯤ꯫ ओके बाबू, परेशान पाला। आप लोग जो खेल रहे, ये क्या है? उनो। हाँ? उनो। उनो। खेलो, खेलो। कैसे खेलते हैं? Skip, skip. O P ya. ꯃꯁꯛ ꯌꯦꯡꯉꯦ ꯅꯨꯡꯁꯤꯗ꯭ꯔꯗꯤ ꯌꯦꯡꯉꯨ꯫ ꯅꯨꯡꯁꯤ ꯅꯨꯡꯁꯤꯕ ꯃꯁꯛꯁꯤꯡꯁꯤ꯫ ꯏꯆꯥꯅꯨꯄꯥꯁꯨ ꯁꯣꯝꯗ ꯐꯝꯃꯤ꯫ मेरे से छोटा बच्चा 5 के। अच्छा, आप हाँ, बाबू। कितने इयर्स के हो? 5। 5 इयर्स? और ये? ये 4 इयर्स। तो ये हमको तुम बुला देते हो, 5। हाँ? 4 इयर्स। चल। ये हम लगाओ। ꯉꯁꯥꯏ ꯃꯣꯏꯅ ꯄꯨꯕꯤꯔꯛꯄꯗꯣ ꯁꯣꯏꯗꯅ ꯂꯧꯒꯦ꯫ ꯆꯤꯛꯀꯟ ꯊꯣꯡꯕ ꯂꯩꯔꯦ, ꯑꯉꯥꯡ ꯄꯤꯖꯔꯤ꯫ ꯑꯥꯂꯨ ꯕꯖꯥ ꯉꯁꯥꯏꯒꯤ ꯄꯨꯔꯛꯏ, ꯑꯉꯥꯡ ꯑꯥꯂꯨ ꯕꯖꯥꯒ ꯇꯧꯔꯒ, ꯑꯗꯒꯤ ꯆꯤꯛꯀꯟ ꯊꯣꯡꯕ ꯇꯧꯔꯒ ꯄꯤꯖꯔꯦ꯫ ꯇꯟ ꯂꯩꯔꯦ꯫ ꯉꯁꯥꯏ ꯆꯥ, ꯆꯥ꯫ ꯇꯟꯁꯤꯗ ꯂꯩꯔꯦ꯫ ꯍꯥꯎꯋꯦ꯫ ꯌꯥꯝꯃꯤ ꯃꯣꯏ ꯂꯩ꯫ ꯆꯤꯛꯀꯟꯁꯨ ꯂꯩꯔꯦ꯫ ꯅꯣꯏꯅ ꯁꯤ ꯀꯩꯗꯧꯅꯣ? ꯀꯩꯅꯣ ꯅꯣꯏꯅ ꯁꯤ ꯀꯩꯗꯧꯅꯣ? ꯅꯣꯏꯅ ꯁꯤ ꯀꯩꯗꯧꯔꯤꯅꯣ ꯍꯥꯏꯕꯨ ꯀꯩꯅꯣ? ꯑꯗꯨ ꯑꯩꯈꯣꯏꯒꯤ ꯄꯣꯞꯀꯣꯔꯟ꯫ ꯃꯌꯥꯝ ꯇ꯭ꯔꯦꯟꯗ ꯐꯝꯕꯁꯦ ꯅꯨꯡꯉꯥꯏꯕ꯭ꯔꯣ, ꯁꯅꯥ? ꯇ꯭ꯔꯦꯟꯗ ꯐꯝꯕꯁꯦ ꯅꯨꯡꯉꯥꯏ꯫ ꯑꯗꯨꯗꯤ ꯄꯣꯞꯀꯣꯔꯟ ꯄꯤꯕꯁꯨ ꯂꯩꯕꯅꯤ꯫ ꯄꯣꯞꯀꯣꯔꯟ ꯌꯣꯟꯕ ꯂꯥꯛꯑꯦ, ꯄꯣꯞꯀꯣꯔꯟꯗꯣ ꯂꯧꯍꯧꯔꯦ, ꯆꯥꯔꯦ, ꯆꯥꯛꯁꯨ ꯆꯥꯔꯦ꯫ ꯑꯣ꯫ ꯍꯧꯖꯤꯛ ꯑꯌꯨꯛꯀꯤ ꯄꯨꯡ 12 ꯇꯥꯔꯦ꯫ ꯅꯨꯡꯗꯥꯡ ꯑꯃꯨꯛ ꯊꯨꯡꯗꯣꯏꯅꯦ꯫ ꯌꯦꯡꯁꯤ꯫ ꯃꯌꯥꯝ ꯑꯩꯈꯣꯏ ꯀꯥꯏ ꯆꯠꯂꯤꯅꯣ ꯍꯥꯏꯗꯣ ꯃꯐꯝ ꯀꯣꯟꯅ ꯇꯥꯛꯀꯦꯀꯣ, ꯌꯧꯔꯒ꯫ ꯑꯩꯈꯣꯏ ꯀꯣꯟꯅ ꯌꯧꯔꯒ ꯃꯐꯝ ꯈꯪꯍꯜꯂꯛꯀꯅꯤ꯫ ꯃꯌꯥꯝ ꯉꯥꯏꯕꯤꯌꯨ꯫ ꯃꯌꯥꯝ ꯉꯥꯏꯕꯤꯌꯨ꯫ ꯑꯩꯈꯣꯏ ꯁ꯭ꯇꯦꯁꯟ ꯌꯧꯁꯜꯂꯦ, ꯌꯧꯔꯦ꯫ ꯄꯣꯠ ꯆꯩꯁꯦ ꯑꯩꯅ ꯂꯣꯏ ꯊꯥꯡꯗꯔꯦ꯫ ꯑꯗꯣ ꯊꯨꯡꯉꯤꯁꯦ ꯄꯨꯡ 8, 9 ꯍꯣꯏꯅꯦ, 9ꯒꯨꯝꯕꯗ ꯊꯨꯡꯒꯗꯕꯗꯣ ꯈꯤꯇꯪ ꯌꯥꯡꯅꯗꯤ ꯊꯨꯡꯉꯦ꯫ ꯑꯗꯣ ꯊꯨꯡꯕꯁꯨ ꯑꯍꯥꯟꯕꯒꯤ ꯁꯤꯒꯤ ꯃꯐꯝꯁꯦ ꯂꯥꯛꯄꯅꯤꯅꯀꯣ, ꯁꯤꯒꯤ ꯃꯐꯝꯁꯤꯗꯒꯤ ꯇ꯭ꯔꯦꯟ ꯁ꯭ꯇꯦꯁꯟꯁꯤꯗꯒꯤ ꯄꯨꯡ 1ꯃꯨꯛ ꯆꯪꯒꯅꯦꯕ ꯑꯩꯈꯣꯏꯅ ꯆꯠꯀꯗꯕ ꯃꯐꯝꯗꯣ꯫ ꯑꯗꯨꯒꯤ ꯃꯐꯝꯗꯣ ꯌꯧꯕꯗꯣ ꯅꯨꯡꯗꯥꯡ ꯑꯣꯏꯔꯕꯅꯤꯅ, ꯑꯗꯣ ꯅꯨꯡꯗꯥꯡꯗꯣ ꯑꯅꯧꯕ ꯃꯐꯝꯁꯨ ꯑꯣꯏꯕꯅꯤꯅ, ꯑꯍꯥꯟꯕ ꯆꯠꯄ ꯑꯣꯏꯕꯅꯤꯅ, ꯅꯨꯡꯗꯥꯡꯁꯤꯃ, ꯑꯍꯤꯡꯁꯤꯃ ꯍꯣꯇꯦꯜꯗ ꯀꯩꯒꯨꯝꯕꯗ ꯁꯨꯃꯥꯏꯅ ꯇꯧꯅ ꯑꯅꯛꯄꯗ ꯂꯩꯔꯒ ꯂꯦꯛꯑꯒ ꯅꯣꯡꯉꯥꯜꯂꯒ ꯑꯣꯏꯅ ꯆꯠꯅꯕ ꯍꯥꯏꯅ ꯈꯜꯂꯤꯅꯤ꯫ ꯑꯗꯣ ꯍꯧꯖꯤꯛ ꯆꯠꯂꯗꯤ ꯑꯩꯗꯤ 12ꯒꯨꯝꯕ ꯇꯥꯅꯦꯕꯀꯣ ꯌꯧꯕꯗ꯫ ꯑꯗꯨꯃꯥꯏꯅ ꯑꯗꯨꯝ ꯑꯍꯥꯟꯕ ꯑꯅꯧꯕ ꯃꯐꯝ ꯑꯣꯏꯕꯅꯤꯅ ꯒ꯭ꯌꯥꯟ ꯃꯦꯟ ꯇꯥꯔꯣꯏꯕꯀꯣ꯫ ꯑꯗꯨꯅ ꯃꯁꯥ ꯃꯊꯟꯇ ꯑꯣꯏꯔꯗꯤ ꯐꯕ, ꯑꯩꯈꯣꯏ ꯑꯉꯥꯡ, ꯅꯨꯄꯤ ꯑꯉꯥꯡ ꯌꯥꯎꯕꯅꯤꯅ ꯌꯥꯔꯣꯏꯕ, ꯑꯩꯈꯣꯏ ꯌꯥꯎꯕꯅꯤꯅ ꯅꯨꯡꯉꯥꯏꯔꯣꯏꯕ꯫ ꯑꯗꯨꯅ ꯈꯜꯂꯤꯅꯤ ꯍꯣꯇꯦꯜꯗ ꯑꯣꯏꯅ ꯂꯩꯔꯒ ꯉꯁꯤ ꯅꯨꯡꯗꯥꯡꯁꯤꯃ ꯅꯣꯡꯉꯥꯜꯂꯒ ꯏꯪꯅ ꯇꯞꯅ ꯑꯗꯨꯃꯥꯏꯅ ꯇꯧ ꯆꯠꯂꯒꯦꯗꯅ꯫ ꯍꯧꯖꯤꯛ ꯍꯣꯇꯦꯜꯗ ꯆꯠꯂꯤ꯫ ꯂꯥꯡꯕꯅ ꯁꯤꯔꯦ꯫ ꯍꯣꯇꯦꯜ ꯑꯃ ꯂꯩ, ꯑꯗꯨ ꯍꯪꯕ ꯆꯪꯈꯤ꯫ ꯀꯃꯥꯏ ꯀꯃꯥꯏꯅ ꯇꯧꯕ ꯈꯪꯗꯦ, ꯌꯦꯡꯉꯤ꯫ ꯉꯁꯥꯏ ꯍꯣꯇꯦꯜꯗꯣ ꯌꯦꯡꯉꯨꯔꯦ, ꯑꯗꯣ ꯍꯧꯖꯤꯛ ꯑꯃꯨꯛꯀ ꯑꯃꯨꯛ ꯑꯅꯧꯕ ꯃꯐꯝ ꯑꯃꯗ ꯑꯃꯨꯛ ꯂꯥꯛꯑꯦ꯫ ꯁꯤꯅꯅꯦ ꯈꯤꯇꯪ ꯃꯅꯨꯡ ꯆꯪꯃꯟꯈ꯭ꯔꯦ, ꯇꯟꯗꯤ ꯇꯜꯂꯦ꯫ ꯑꯗꯨ ꯈꯪꯗꯦ, ꯃꯣꯏ ꯆꯪꯈꯤ ꯌꯦꯡꯕꯒꯤ, ꯁꯣꯝꯗ ꯁꯤꯒ ꯆꯪꯈꯤꯑꯕꯀꯣ꯫ ꯃꯥꯒꯤ ꯑꯣꯇꯣꯁꯦ ꯑꯩ ꯐꯖꯅ ꯆꯤꯡꯍꯜꯂꯛꯀꯦꯅꯦ꯫ ꯁꯤꯒꯤ ꯃꯤꯡꯖꯦꯜꯁꯨ ꯁꯤ ꯄꯥꯜꯂꯦ꯫ ꯌꯥꯝ ꯆꯥꯎꯕ ꯅꯠꯇꯦꯕ ꯐꯣꯇꯣꯁꯦ, ꯄꯤꯁꯛ ꯄꯤꯛꯏꯅꯦ ꯍꯥꯏꯕ ꯇꯧꯔꯤꯁꯦ ꯌꯦꯡꯉꯨꯅꯦ꯫ ꯁꯤꯒꯩꯁꯤꯒ ꯂꯥꯏꯇꯤꯡ ꯇꯧꯔꯤꯕ ꯃꯌꯥꯝ, ꯑꯗꯒꯤ ꯁꯤꯠꯇꯁꯨ ꯌꯥꯎꯔꯤꯅꯦ ꯃꯥꯒꯤꯁꯦ꯫ ꯄꯣꯠ ꯆꯩ ꯊꯝꯖꯤꯟ꯫ ꯑꯠꯆꯥ, ꯑꯠꯆꯥ꯫ हाँ, कर लो, कर लो, कर लो। ꯍꯜꯂꯣ, ꯄꯨꯊꯣꯔꯛꯑꯣ꯫ आराम से। ꯑꯩꯈꯣꯏ ꯃꯊꯛꯇ ꯀꯥꯈꯠꯂꯦ꯫ ꯁꯤꯒꯤ ꯍꯣꯇꯦꯜꯁꯤꯒ ꯑꯣꯏꯅ ꯁꯨꯝ ꯂꯩꯔꯅꯤ꯫ ꯑꯀꯣꯟꯕꯒꯤ ꯌꯦꯡꯕꯗꯣ ꯄꯣꯠ ꯆꯩꯁꯤꯡꯁꯦ ꯁꯤꯗ ꯂꯩ꯫ ꯑꯗꯨꯁꯨ ꯃꯊꯛꯇꯁꯨ ꯂꯩꯔꯤ꯫ ꯑꯩꯈꯣꯏꯁꯦ ꯁꯦꯀꯦꯟ ꯐ꯭ꯂꯣꯔ꯫ हाँ, चलो। टीवी है? ꯃꯌꯥꯝ ꯆꯪꯒꯦ꯫ ꯐꯦꯟꯁꯨ ꯂꯩꯔꯤ ꯃꯣꯏꯁꯦ꯫ ꯁꯤ ꯂꯣꯏꯔꯦ꯫ ꯐꯃꯨꯡ, ꯁꯦ ꯀꯕꯔꯠ꯫ ꯅꯪ ꯆꯪꯉꯣ꯫ ꯀꯩꯒꯤ ꯕꯥꯊꯔꯨꯝ? ꯃꯥꯗꯤ ꯒꯂꯤꯗ ꯀꯩꯒꯤ ꯕꯥꯊꯔꯨꯝ? ꯂꯩꯔꯦ ꯋꯥꯁꯔꯨꯝ꯫ ꯑꯣ, ꯅꯥꯟꯗꯤ ꯅꯥꯜꯂꯦ꯫ ꯐꯔꯦ, ꯋꯥꯁꯔꯨꯝ꯫ ꯃꯝꯃꯦ ꯂꯥꯏꯠ꯫ ꯁꯤꯁꯤꯅ꯫ ꯁꯦ, ꯁꯦ, ꯆꯠꯂꯣ꯫ ꯃꯥ ꯆꯪ ꯇꯧ ꯌꯦꯡꯉꯣ꯫ ꯂꯥꯛꯑꯣ, ꯂꯥꯛꯑꯣ, ꯊꯣꯛꯂꯛꯑꯣ, ꯂꯥꯛꯑꯣ꯫ ꯑꯗꯨ ꯇꯧꯅꯤ, ꯃꯃꯥ ꯇꯧꯅꯤꯁꯦ, ꯕꯟ ꯑꯣꯏꯔꯝꯈꯤꯅꯤ ꯅꯥꯀꯣ꯫ ꯃꯥ ꯁꯤ ꯇꯧ ꯂꯩꯁꯦ, ꯊꯣꯛꯂꯛꯁꯦ꯫ ꯐꯣꯟ ꯇꯧꯅꯤꯡꯉꯁꯨ ꯌꯥꯝ ꯐꯖꯔꯤ꯫ ꯑꯩꯈꯣꯏꯒꯤ 106ꯇ꯫ ꯌꯥꯔꯦꯗ꯫ ꯄꯣꯠ ꯊꯝꯅꯕꯒꯤ꯫ ꯀꯕꯔꯠ꯫ ꯁꯤꯅ ꯀꯕꯔꯠ꯫ ꯄꯣꯠ ꯊꯝꯅꯕꯒꯤ꯫ ꯁꯤꯁꯦ ꯃꯅꯨꯡꯗ ꯍꯥꯞꯆꯤꯜꯂꯨ꯫ ꯑꯁꯤ ꯇꯧ ꯌꯦꯡꯉꯨ, ꯃꯥ ꯆꯪꯈ꯭ꯔꯦꯅꯦ꯫ ꯊꯠ, ꯃꯣꯠꯂꯝꯒꯅꯤ, ꯂꯥꯎ꯫ ꯁꯤ ꯂꯩꯔꯦ꯫ ꯌꯥꯝ ꯐꯖꯔꯤ꯫ ꯃꯃꯥ, ꯕꯟ ꯇꯧꯁꯜꯂꯨꯅꯦ꯫ ꯃꯃꯥ, चुप चाप, चुप चाप, आप बंद करो। हट। आप बंद करो। तू आ जा, बाहर आ जाओ। नहीं, आप बंद करो, मुझे छोड़ना है। ꯃꯌꯥꯝ ꯑꯩꯈꯣꯏ ꯐ꯭ꯔꯦꯁ ꯇꯧꯊꯣꯛꯈꯤꯒꯦ꯫ ꯉꯥꯏꯍꯥꯛ ꯐ꯭ꯔꯦꯁ ꯇꯧꯔ ꯆꯥꯛ ꯆꯥꯗ꯭ꯔꯤꯕꯀꯣ, ꯆꯥꯛ ꯆꯥꯔꯒ ꯑꯃꯨꯛ ꯄꯣꯊꯥꯔꯅꯤ꯫ ꯇꯧꯔꯣ, ꯇꯧꯔꯣ꯫ ꯇꯤꯚꯤ ꯌꯦꯡꯉꯦ, ꯇꯤꯚꯤ ꯌꯦꯡꯉꯦ ꯍꯥꯏꯅ ꯉꯁꯥꯏꯗꯒꯤ ꯆꯣꯡꯉꯤꯅꯤ꯫ ꯊꯥꯍꯜꯂꯤ ꯅꯝꯐꯨꯗ꯫ ꯁꯤꯒ ꯈꯔ ऐसे होता है, ऐसे, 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 स्पाइडर। ꯅꯝꯐꯨꯗ ꯁꯤ ꯊꯥꯍꯜꯂꯝꯃꯦ꯫ ꯇꯧ ꯌꯦꯡꯉꯨ꯫ ꯃꯌꯥ ꯀꯥꯊꯣꯛꯑ ꯆꯤꯡꯉꯤ꯫ ꯅꯦ, ꯚꯣꯂꯨꯝ ꯀꯝ ꯇꯧꯔꯤꯃꯤ꯫ ꯇꯥꯋꯦꯜ ꯑꯃꯁꯨ, ꯇꯥꯋꯦꯜꯁꯨ ꯄꯤꯔꯝꯃꯦ, ꯁꯥꯕꯣꯟꯁꯨ ꯄꯤꯔꯝꯃꯦ꯫ ꯂꯨꯄꯥ 5 ꯄꯤꯕꯤ ꯁꯥꯕꯣꯟꯅꯤ꯫ ꯐꯅꯕꯨ ꯅꯨꯡꯁꯤꯔꯤ꯫ ꯐ꯭ꯔꯦꯁ ꯑꯣꯏꯅ ꯂꯣꯏꯔꯦ, ꯂꯨꯖꯕ ꯂꯣꯏꯔꯦ, ꯏꯆꯥꯅꯨꯄꯥꯁꯨ ꯂꯨꯖꯕ ꯂꯣꯏꯔꯦ꯫ ꯇꯤꯚꯤꯗ ꯎꯪꯉꯤꯁꯤ ꯌꯦꯡꯉꯨ꯫ ꯍꯣꯏ, ꯁꯣꯏꯅ ꯌꯦꯡꯉꯨꯅꯦ꯫ ꯃꯣꯕꯥꯏꯜꯁꯤꯒ ꯎꯪꯗꯅ ꯃꯥ ꯂꯩꯈ꯭ꯔꯦ꯫ ꯑꯗꯣ ꯑꯩꯈꯣꯏ ꯍꯧꯖꯤꯛ ꯆꯥꯛ ꯆꯥꯕ ꯊꯣꯛꯀꯦꯅ ꯇꯧꯔꯤ꯫ ꯌꯥꯕꯀꯣ꯫ ꯁꯤ ꯑꯦꯁꯤꯁꯦ, ꯑꯦꯁꯤꯁꯦ ꯊꯥꯔꯒꯅ ꯂꯨꯄꯥ 200 ꯍꯦꯟꯒꯠꯇꯣꯏꯕ꯫ ꯑꯗꯨꯁꯨ ꯌꯥꯝ ꯁꯥꯕꯕꯨꯗꯤ ꯅꯠꯇꯦ, ꯃꯊꯧꯁꯨ ꯇꯥꯗꯦ꯫ ꯑꯗꯨꯅ ꯁꯤꯗꯣ ꯌꯥꯎꯍꯟꯗ꯭ꯔꯦ꯫ ꯑꯩꯈꯣꯏ ꯐꯦꯟꯁꯤꯅ ꯑꯣꯏꯅ ꯑꯗꯨꯝ ꯑꯣꯏꯖꯔꯒꯦ꯫ ꯆꯥꯛ ꯆꯥꯕꯒꯤ ꯃꯄꯥꯟ ꯊꯣꯛꯂꯛꯏ꯫ ꯍꯥ? ꯀꯣꯏꯐꯝ? ꯃꯣꯏ ꯊꯣꯔꯛꯐꯝꯁꯤꯗꯤ ꯌꯥꯝ ꯆꯤꯜꯂꯤ ꯃꯐꯝꯁꯦ꯫ ꯅꯅꯨ ꯅꯥꯈꯣ, ꯄꯄꯥꯒ ꯅꯥꯈꯣ, ꯄꯄꯥꯒ ꯆꯠꯅꯕ ꯄꯨꯟꯅ ꯆꯠꯂꯣ꯫ ꯐꯨꯔꯤꯠꯇꯣ ꯍꯥꯏꯗꯒꯦꯁꯦ꯫ ꯄꯄꯥ, ꯂꯥꯎ꯫ ꯍꯣꯇꯦꯜ ꯊꯤ ꯊꯤꯅ ꯆꯠꯄꯗ ꯁꯣꯝꯗ ꯑꯃꯨꯛ ꯆꯠ, ꯁꯣꯝꯗ ꯑꯃꯨꯛ ꯆꯠ ꯇꯧꯅ ꯂꯩꯔꯦ꯫ ꯃꯣꯕꯥꯏꯜꯒꯤ ꯗꯨꯀꯥꯟ ꯉꯥꯛꯇ ꯑꯩꯈꯣꯏꯅ ꯐꯪꯅꯔꯤꯁꯤꯡ꯫ ꯍꯣꯇꯦꯜꯒꯤ ꯃꯐꯝ ꯑꯃꯈꯛꯇꯤ ꯇꯥꯛꯂꯩ, 500 ꯃꯤꯇꯔ ꯂꯥꯞꯄꯦ ꯍꯥꯏ꯫ ꯑꯗꯣ ꯆꯠꯂꯤ ꯍꯧꯖꯤꯛ ꯑꯩꯈꯣꯏ꯫ ꯐꯪꯉꯦ꯫ ꯆꯪꯉꯦ ꯔꯦꯁꯇꯨꯔꯦꯟꯗ꯫ ꯃꯐꯝꯁꯦ ꯆꯥꯅꯔꯤ ꯃꯌꯥꯝ꯫ ꯀꯔꯤ ꯀꯔꯤꯅꯣ ꯈꯪꯗꯦ ꯃꯥꯒꯤ ꯃꯊꯦꯜ ꯃꯌꯥꯝꯁꯦ꯫ ꯌꯦꯡꯕꯗꯗꯤ ꯌꯥꯝ ꯐꯖꯔꯤ꯫ ꯁꯤ ꯆꯥꯈ꯭ꯔꯦ꯫ ꯆꯥꯔꯣ, ꯆꯥꯕ ꯍꯧꯔꯒꯦ꯫ ꯂꯣꯏꯅ ꯍꯜꯂꯦ꯫ ꯁꯤ ꯏꯁꯤꯡ ꯊꯛꯏ ꯌꯦꯡꯉꯨ꯫ ꯂꯥꯡꯕꯅ, ꯂꯥꯡꯕꯅ꯫ ꯅꯣꯡꯉꯥꯜꯂꯦ, ꯑꯩꯈꯣꯏ ꯍꯧꯖꯤꯛ ꯕ꯭ꯔꯦꯛꯐꯥꯁ ꯇꯧꯒꯦ ꯍꯥꯏꯅ ꯊꯣꯛꯂꯛꯏ꯫ ꯍꯣꯇꯦꯜꯗꯩ ꯊꯣꯛꯂꯛꯑꯦ, ꯍꯣꯇꯦꯜꯗꯩ ꯊꯣꯛꯂꯛꯑꯒ ꯒꯥꯔꯤ ꯕꯨꯛ ꯇꯧꯔꯦ꯫ ꯑꯗꯩ ꯁꯥꯃꯥꯟ ꯁꯣꯝꯗ ꯃꯅꯤꯡꯗ ꯍꯥꯞꯆꯜꯂꯤ꯫ ꯑꯗꯣ ꯍꯧꯖꯤꯛ ꯃꯐꯝꯗꯣ ꯇꯥꯟꯅ ꯆꯠꯂꯅꯤ꯫ ꯍꯧꯖꯤꯛ ꯑꯌꯨꯛꯀꯤ ꯄꯨꯡ 10:30 ꯇꯥꯔꯦ꯫ 12, ꯍꯣꯏꯅꯦ, 11 ꯇꯥꯁꯜꯂꯦ, ꯊꯦꯡ ꯆꯠꯂꯦ꯫ ꯑꯗꯨꯝ ꯃꯇꯝꯁꯦ ꯆꯠꯈꯤꯕꯗ ꯑꯗꯨꯝ ꯍꯧꯒꯠꯄꯁꯨ ꯑꯗꯨꯝ ꯊꯦꯡꯉꯦꯕ, ꯉꯔꯥꯡꯁꯨ ꯋꯥꯔꯕꯅꯤꯅ ꯑꯗꯨꯝ ꯊꯦꯡꯅꯁꯨ ꯇꯨꯝꯃꯦ꯫ ꯑꯗꯨꯅ ꯃꯇꯝꯁꯦ ꯁꯨꯝ ꯊꯦꯡꯖꯤꯟꯈ꯭ꯔꯦ꯫ ꯌꯧꯔꯤ ꯌꯧꯕꯗ ꯄꯨꯡ 1ꯃꯨꯛ ꯇꯥꯔꯅꯤ ꯑꯩꯅ ꯈꯟꯕꯗ꯫ ꯃꯌꯥꯝ, ꯑꯩꯈꯣꯏ ꯌꯧꯔꯦ꯫ ꯑꯁꯤꯁꯦ ꯂꯩꯗꯣꯏꯁꯦ, ꯑꯩꯈꯣꯏꯅ ꯂꯩꯗꯣꯏꯁꯦ ꯍꯧꯖꯤꯛ ꯚꯔꯥꯗ ꯂꯩꯗꯣꯏꯅꯦꯕꯀꯣ꯫ ꯑꯗꯣ ꯚꯔꯥꯁꯦ ꯁꯤ ꯑꯣꯏ ꯂꯩꯔꯦ꯫ ꯃꯌꯥꯝ, ꯍꯧꯖꯤꯛꯇꯤ ꯀꯩꯁꯨꯝꯐꯥꯎ ꯂꯩꯇ꯭ꯔꯤꯕꯅꯤꯅ ꯌꯧꯔꯛꯄꯒ ꯑꯗꯨꯝ ꯑꯩ ꯁꯤꯠꯆꯟ ꯈꯣꯠꯆꯟꯗꯅ ꯇꯧꯕꯗꯤ ꯇꯧꯔꯦ꯫ ꯑꯗꯣ ꯑꯩꯈꯣꯏ ꯍꯧꯖꯤꯛ ꯆꯥꯛ ꯆꯥꯕ ꯆꯠꯂꯨꯈꯤꯒꯦ꯫ ꯃꯈꯥ ꯇꯥꯕ ꯚꯤꯗꯤꯑꯣꯗꯤ ꯃꯌꯥꯝ ꯁꯨꯝ ꯍꯥꯏꯗꯤ ꯃꯊꯪ ꯃꯊꯪ ꯑꯩꯅ ꯑꯗꯨꯝ ꯚꯤꯗꯤꯑꯣ ꯕ꯭ꯂꯣꯛ ꯁꯦꯝꯖꯔꯛꯀꯅꯤ꯫ ꯑꯁꯤꯒꯤ ꯔꯨꯝꯁꯤꯁꯨ ꯌꯦꯡꯍꯜꯂꯛꯀꯅꯤ ꯃꯌꯥꯝꯗꯁꯨ, ꯀꯃꯥꯏ ꯀꯃꯥꯏ ꯇꯧꯕ, ꯑꯩꯅ ꯍꯧꯖꯤꯛ ꯂꯥꯛꯏꯁꯦ ꯃꯐꯝꯁꯦ ꯀꯗꯥꯏꯗꯅꯣ ꯍꯥꯏꯕꯗꯣ ꯃꯌꯥꯝꯗꯁꯨ ꯅꯦꯛꯁ ꯕ꯭ꯂꯣꯛꯇ ꯊꯦꯡꯅꯔꯁꯤ꯫ ꯉꯁꯤꯒꯤꯗꯤ ꯕꯥꯏ ꯕꯥꯏ꯫ ꯂꯥꯏꯛ, ꯁꯤꯌꯔ, ꯁꯕꯁꯀ꯭ꯔꯥꯏꯕ ꯀꯥꯎꯕꯤꯒꯅꯨ꯫ ꯕꯥꯏ ꯕꯥꯏ꯫